ꯑꯥꯀꯥꯁꯕꯥꯅꯤ ꯏꯝꯐꯥꯜ, ꯋꯥꯍꯦꯡꯕꯝ ꯔꯥꯖꯦꯁꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯦꯠ ꯗꯤꯄꯥꯔꯠꯃꯦꯟꯠꯅ ꯃꯅꯤꯄꯨꯔꯒꯤ ꯖꯤꯂꯥ ꯈꯔꯗ ꯑꯀꯟꯕ ꯅꯣꯡ ꯆꯨꯒꯅꯤ ꯍꯥꯏꯅ ꯔꯦꯗ ꯑꯃꯁꯨꯡ ꯑꯣꯔꯦꯟꯖ ꯑꯦꯂꯔꯠ ꯂꯥꯎꯊꯣꯛꯈ꯭ꯔꯦ꯫ ꯔꯥꯖ꯭ꯌꯄꯥꯜ ꯑꯖꯌ ꯀꯨꯃꯥꯔ ꯚꯜꯂꯥꯅ ꯁꯚꯥꯄꯇꯤ ꯑꯣꯏꯗꯨꯅ ꯔꯥꯖ꯭ꯌꯁꯤꯗ ꯏꯁꯤꯡ ꯏꯆꯥꯎ ꯊꯦꯡꯅꯅꯕ ꯂꯧꯈꯠꯂꯤꯕ ꯆꯦꯛꯁꯤꯜ ꯊꯧꯔꯥꯡꯒꯤ ꯐꯤꯕꯝ ꯌꯦꯡꯁꯤꯟꯈ꯭ꯔꯦ꯫ ꯕꯤꯛꯁꯤꯠ ꯀ꯭ꯔꯤꯁꯤ ꯁꯪꯀꯜꯞ ꯑꯚꯤꯌꯥꯟꯒꯤ ꯃꯈꯥꯗ ꯔꯥꯖ꯭ꯌꯒꯤ ꯀ꯭ꯔꯤꯁꯤ ꯕꯤꯒ꯭ꯌꯥꯟ ꯀꯦꯟꯗ꯭ꯔꯁꯤꯡꯅ ꯂꯧꯃꯤ 8,000 ꯔꯣꯝꯗ ꯂꯧꯎ ꯁꯤꯡꯎꯒꯤ ꯃꯇꯥꯡꯗ ꯇꯥꯛꯄꯤ ꯇꯝꯕꯤꯈ꯭ꯔꯦ꯫ ꯔꯥꯁꯇ꯭ꯔꯄꯇꯤ ꯗ꯭ꯔꯧꯄꯗꯤ ꯃꯨꯔꯃꯨꯅ ꯅꯔꯁ 15ꯗ ꯉꯁꯤ ꯐ꯭ꯂꯣꯔꯦꯟꯁ ꯅꯥꯏꯇꯤꯡꯒꯦꯜ ꯑꯦꯋꯥꯔꯗ 2025 ꯈꯨꯠꯁꯤꯟꯅꯈ꯭ꯔꯦ꯫ ꯃꯅꯤꯄꯨꯔꯗꯒꯤ ꯂꯩꯃꯄꯣꯛꯄꯝ ꯔꯟꯖꯤꯇꯥ ꯗꯦꯕꯤ ꯌꯥꯎꯔꯤ꯫ ꯑꯃꯁꯨꯡ ꯅꯤꯠ PG 2025ꯒꯤ ꯄꯔꯤꯈ꯭ꯌꯥ ꯁꯤꯐ ꯑꯅꯤ ꯄꯥꯡꯊꯣꯛꯄꯒꯤ ꯃꯍꯨꯠꯇ ꯁꯤꯐ ꯑꯃꯈꯛꯇꯗ ꯄꯥꯡꯊꯣꯛꯅꯕ ꯁꯨꯄ꯭ꯔꯤꯝ ꯀꯣꯔꯠꯅ ꯌꯥꯊꯪ ꯄꯤꯈ꯭ꯔꯦ꯫ ꯈꯥ ꯅꯣꯡꯆꯨꯞꯇꯒꯤ ꯍꯧꯔꯛꯄ ꯀꯨꯝꯒꯤ ꯅꯣꯡꯅ ꯃꯅꯤꯄꯨꯔꯗꯁꯨ ꯃꯄꯨꯡ ꯐꯥꯅ ꯅꯣꯡ ꯆꯨꯔꯦ꯫ ꯍꯧꯈꯤꯕ ꯅꯨꯃꯤꯠ ꯈꯔꯅꯤ ꯑꯁꯤꯗ ꯔꯥꯖ꯭ꯌ ꯁꯤꯟꯕ ꯊꯨꯡꯕꯗ ꯅꯣꯡ ꯆꯨꯔꯦ꯫ ꯏꯟꯗꯤꯌꯟ ꯃꯦꯇ꯭ꯔꯣꯂꯣꯖꯤꯀꯦꯜ ꯗꯤꯄꯥꯔꯠꯃꯦꯟꯠ ꯏꯝꯐꯥꯜ ꯁꯦꯟꯇꯔꯒꯤ ꯔꯤꯄꯣꯔꯠ ꯃꯇꯨꯡ ꯏꯟꯅ, ꯉꯁꯤ ꯇꯃꯦꯡꯂꯣꯡ ꯑꯃꯁꯨꯡ ꯁꯦꯅꯥꯄꯇꯤꯒꯤ ꯃꯐꯝ ꯀꯌꯥꯗ ꯅꯨꯡꯁꯤꯠ ꯌꯥꯎꯅ ꯑꯀꯟꯕ ꯅꯣꯡ ꯆꯨꯒꯅꯤ ꯍꯥꯏꯅ ꯔꯦꯗ ꯑꯦꯂꯔꯠ ꯂꯥꯎꯊꯣꯛꯈꯤ꯫ ꯀꯥꯡꯄꯣꯛꯄꯤ, ꯎꯈ꯭ꯔꯨꯜ, ꯀꯥꯝꯖꯣꯡ, ꯖꯤꯔꯤꯕꯥꯝ, ꯅꯣꯅꯦ, ꯇꯦꯡꯅꯧꯄꯜ ꯑꯃꯁꯨꯡ ꯆꯥꯟꯗꯦꯜꯗꯅ ꯑꯣꯔꯦꯟꯖ ꯑꯦꯂꯔꯠ ꯂꯥꯎꯊꯣꯛꯈꯤ꯫ ꯍꯌꯦꯡ ꯇꯃꯦꯡꯂꯣꯡ, ꯁꯦꯅꯥꯄꯇꯤ, ꯎꯈ꯭ꯔꯨꯜ, ꯖꯤꯔꯤꯕꯥꯝ ꯑꯃꯁꯨꯡ ꯅꯣꯅꯦꯒꯤ ꯃꯐꯝ ꯀꯌꯥ ꯑꯀꯟꯕ ꯅꯣꯡ ꯆꯨꯒꯅꯤ ꯍꯥꯏꯅ ꯑꯣꯔꯦꯟꯖ ꯑꯦꯂꯔꯠ ꯂꯥꯎꯊꯣꯛꯈꯤ꯫ ꯑꯇꯩ ꯖꯤꯂꯥꯁꯤꯡꯗꯅ ꯌꯦꯂꯣ ꯑꯦꯂꯔꯠ ꯂꯥꯎꯊꯣꯛꯈ꯭ꯔꯦ꯫ ꯑꯃꯔꯣꯝꯗ, ꯖꯤꯂꯥꯁꯤꯡ ꯑꯁꯤꯗ ꯅꯣꯡ ꯆꯤꯡꯒꯤ ꯍꯧꯖꯤꯛ ꯑꯣꯏꯔꯛꯂꯤꯕ ꯐꯤꯕꯝ ꯑꯁꯤꯒꯤ ꯌꯦꯡꯂꯒ ꯃꯔꯤ ꯂꯩꯅꯕ ꯗꯤꯄꯨꯇꯤ ꯀꯃꯤꯁꯅꯔꯁꯤꯡꯅ ꯊꯣꯛꯍꯟꯅꯤꯡꯗꯕ ꯊꯧꯗꯣꯛꯁꯤꯡ ꯊꯣꯛꯇꯅꯕ ꯆꯦꯛꯁꯤꯜ ꯊꯧꯔꯥꯡ ꯂꯧꯈꯠꯅꯕ ꯆꯦꯔꯣꯜꯁꯤꯡ ꯊꯣꯛꯈ꯭ꯔꯦ꯫ ꯆꯦꯔꯣꯜ ꯑꯗꯨꯒꯤ ꯃꯇꯨꯡ ꯏꯟꯅ, ꯃꯤꯌꯥꯝꯅ ꯌꯥꯔꯤꯕ ꯃꯈꯩ ꯌꯨꯝꯗꯒꯤ ꯆꯠꯊꯣꯛꯇꯅ ꯂꯩꯅꯕ ꯑꯃꯁꯨꯡ ꯁꯥꯐꯒꯗꯕ ꯃꯐꯝꯁꯤꯡꯗ ꯂꯩꯅꯕ ꯈꯪꯍꯜꯂꯛꯂꯤ꯫ ꯅꯣꯡ ꯂꯦꯞꯇꯅ ꯆꯨꯕ ꯑꯁꯤꯅ ꯃꯔꯝ ꯑꯣꯏꯗꯨꯅ ꯏꯝꯐꯥꯜ ꯐꯥꯎꯗꯨꯅ ꯆꯦꯜꯂꯤꯕ ꯃꯔꯨꯑꯣꯏꯕ ꯇꯨꯔꯦꯜꯁꯤꯡ ꯅꯝꯕꯨꯜ, ꯏꯝꯐꯥꯜ ꯇꯨꯔꯦꯜ, ꯀꯣꯡꯕ ꯑꯃꯁꯨꯡ ꯏꯔꯦꯜ ꯇꯨꯔꯦꯜꯒꯤ ꯏꯃꯥꯏ ꯈꯔ ꯋꯥꯡꯈꯠꯂꯦ꯫ ꯑꯃꯔꯣꯝꯗ, ꯍꯧꯈꯤꯕ ꯃꯇꯝ ꯈꯔꯁꯤꯗ ꯅꯣꯡ ꯂꯦꯞꯇꯅ ꯆꯨꯕꯅ ꯕꯤꯁꯅꯨꯄꯨꯔ ꯖꯤꯂꯥꯒꯤ ꯃꯅꯨꯡ ꯆꯟꯅ ꯂꯩꯕ ꯏꯊꯥꯏ ꯕꯥꯔꯥꯖꯀꯤ ꯒꯦꯠ ꯍꯥꯡꯗꯣꯛꯇꯕꯗꯒꯤ ꯏꯁꯤꯡꯒꯤ ꯏꯃꯥꯏ ꯋꯥꯡꯈꯠꯇꯨꯅ ꯂꯩꯔꯝꯕ ꯑꯗꯨ ꯉꯁꯤ ꯒꯦꯠ ꯑꯍꯨꯝ ꯍꯥꯡꯗꯣꯛꯇꯨꯅ ꯏꯁꯤꯡ ꯊꯥꯗꯣꯛꯄ ꯍꯧꯔꯦ ꯍꯥꯏꯔꯤ꯫ ꯃꯁꯤꯒꯤ ꯃꯇꯥꯡꯗ ꯄꯥꯎꯗꯝ ꯑꯃ꯫ ꯏꯊꯥꯏ ꯕꯦꯔꯦꯖꯒꯤ ꯏꯃꯥꯏꯒꯤ ꯆꯥꯡ ꯑꯁꯤ ꯃꯍꯧꯁꯥꯅ ꯃꯤꯇꯔ 709.25 ꯅꯠꯇ꯭ꯔꯒ 26ꯇ ꯊꯝꯗꯨꯅ ꯂꯥꯛꯄꯅꯤ꯫ ꯑꯗꯨꯒ ꯕꯦꯔꯦꯖꯅ ꯏꯁꯤꯡ ꯄꯥꯊꯗꯨꯅ ꯑꯣꯚꯔꯐ꯭ꯂꯣ ꯇꯧꯕꯅ ꯃꯤꯇꯔ 769.30 ꯑꯣꯏꯕꯅꯤ꯫ ꯏꯊꯥꯏ ꯕꯦꯔꯦꯖꯒꯤ ꯏꯃꯥꯏꯒꯤ ꯆꯥꯡ ꯑꯁꯤ ꯃꯤꯇꯔ 769.82 ꯐꯥꯎꯕ ꯌꯧꯔꯨꯔꯕꯅꯤ ꯑꯃꯗꯤ ꯑꯔꯨꯕ ꯐꯤꯕꯝꯗ ꯂꯩꯔꯨꯔꯕꯅꯤ꯫ ꯑꯗꯨꯃꯛꯄꯨ, ꯉꯁꯤ ꯑꯌꯨꯛ ꯑꯉꯟꯕꯗꯒꯤ ꯒꯦꯠ ꯃꯉꯥꯒꯤ ꯃꯅꯨꯡꯗ ꯒꯦꯠ ꯅꯝꯕꯔ 2 ꯑꯃꯗꯤ 3ꯗꯤ 0.5 ꯃꯤꯇꯔ ꯍꯥꯡꯗꯣꯛꯂꯤ, ꯑꯗꯨꯒ ꯒꯦꯠ ꯅꯝꯕꯔ 4ꯅ 0.75 ꯃꯤꯇꯔ ꯍꯥꯡꯗꯣꯛꯂꯝꯕꯗꯒꯤ ꯍꯧꯖꯤꯛ ꯉꯥꯏꯍꯥꯛꯀꯤ ꯃꯃꯥꯡꯗ 0.6 ꯃꯤꯇꯔ ꯍꯥꯡꯗꯣꯛꯂꯤ꯫ ꯍꯧꯖꯤꯛ ꯍꯧꯖꯤꯛ ꯑꯞ ꯁ꯭ꯇ꯭ꯔꯤꯝꯗ ꯃꯤꯇꯔ 769.24 ꯑꯃꯗꯤ ꯗꯥꯎꯟ ꯁ꯭ꯇ꯭ꯔꯤꯝꯗ ꯃꯤꯇꯔ 766 ꯑꯣꯏꯗꯨꯅ ꯏꯊꯥꯏ ꯕꯦꯔꯦꯖꯒꯤ ꯒꯦꯠ ꯃꯉꯥꯗ ꯑꯍꯨꯝ ꯍꯥꯡꯗꯣꯛꯂꯤ꯫ ꯑꯀꯥꯁꯕꯥꯅꯤ ꯏꯝꯐꯥꯜꯒꯤ ꯄꯥꯎꯒꯤꯗꯃꯛ ꯏꯊꯥꯏꯗꯒꯤ ꯑꯥꯔ.ꯀꯦ. ꯃꯅꯤꯄꯨꯔ ꯁꯅꯥ꯫ ꯁꯦꯅꯥꯄꯇꯤ ꯖꯤꯂꯥꯗ HT line ꯇꯠꯈꯤꯕꯗꯒꯤ ꯉꯔꯥꯡ ꯅꯨꯃꯤꯗꯥꯡꯗꯒꯤ ꯍꯧꯅ ꯃꯩ ꯃꯝꯂꯦ ꯍꯥꯏꯔꯤ꯫ ꯃꯐꯝ ꯀꯌꯥꯗ ꯆꯤꯡ ꯅꯤꯡꯈꯥꯏꯕ ꯑꯃꯁꯨꯡ ꯂꯝꯕꯤ ꯅꯝꯁꯤꯟꯈꯤꯕꯗꯒꯤ ꯂꯝꯕꯤ ꯆꯠꯊꯣꯛ ꯆꯠꯁꯤꯟꯗ ꯆꯥꯎꯅ ꯈꯨꯗꯣꯡꯆꯥꯗꯕ ꯃꯥꯌꯣꯛꯅꯍꯜꯂꯦ꯫ ꯑꯩꯈꯣꯏꯒꯤ ꯁꯦꯅꯥꯄꯇꯤ ꯄꯥꯎꯃꯤ ꯑꯦ. ꯍꯦꯈꯤꯅꯤꯅ ꯍꯥꯏ, ꯃꯔꯥꯝ ꯄꯦꯔꯦꯜ ꯂꯝꯕꯤ, ꯇꯥꯗꯨꯕꯤ ꯎꯈ꯭ꯔꯨꯜ ꯂꯝꯕꯤ ꯆꯤꯡ ꯅꯤꯡꯈꯥꯏꯕꯗꯒꯤ ꯆꯠꯄ ꯌꯥꯗ꯭ꯔꯦ꯫ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯒꯤ ꯗꯤꯁꯇ꯭ꯔꯤꯛ ꯍꯦꯗꯀ꯭ꯋꯥꯔꯇꯔꯁ ꯃꯌꯥꯗ ꯑꯄꯟꯕ ꯊꯣꯛꯂꯦ꯫ ꯖꯤꯂꯥ ꯑꯁꯤꯒꯤ ꯃꯐꯝ ꯀꯌꯥꯗ ꯆꯦꯟꯕ ꯇꯨꯔꯦꯜꯁꯤꯡꯒꯤ ꯏꯃꯥꯏ ꯋꯥꯡꯂꯦ꯫ ꯇꯃꯦꯡꯂꯣꯡ ꯖꯤꯂꯥꯗꯁꯨ ꯃꯩ ꯐꯪꯗꯕꯗꯒꯤ ꯃꯤꯌꯥꯝ ꯈꯨꯗꯣꯡꯆꯥꯗꯕ ꯃꯥꯌꯣꯛꯅꯔꯦ꯫ ꯑꯩꯈꯣꯏꯒꯤ ꯄꯥꯎꯃꯤ ꯔꯤꯡꯕꯝ ꯀꯥꯃꯩꯅ ꯍꯥꯏ, ꯔꯦꯡꯄꯥꯡꯗꯒꯤ ꯇꯃꯦꯡꯂꯣꯡ ꯍꯦꯗꯀ꯭ꯋꯥꯔꯇꯔ ꯐꯥꯎꯕ ꯄꯨꯔꯤꯕ 33 kV HT line ꯏꯁꯤꯡ ꯅꯨꯡꯁꯤꯠꯀꯤ ꯐꯤꯕꯝ ꯐꯠꯇꯕꯅ ꯁꯦꯝꯖꯤꯟꯕ ꯉꯝꯗ꯭ꯔꯦ ꯍꯥꯏꯔꯤ꯫ ꯃꯔꯛ ꯑꯁꯤꯗ ꯏꯝꯐꯥꯜ ꯋꯦꯁ ꯖꯤꯂꯥꯗ ꯆꯦꯜꯂꯤꯕ ꯇꯨꯔꯦꯜꯁꯤꯡꯒꯤ ꯏꯃꯥꯏ ꯅꯣꯡ ꯂꯦꯞꯇꯅ ꯆꯨꯕꯗꯒꯤ ꯍꯦꯟꯒꯠꯂꯛꯂꯤ꯫ ꯃꯁꯤꯅ ꯃꯔꯝ ꯑꯣꯏꯔꯒ ꯇꯨꯔꯦꯜ ꯂꯧꯅꯕꯥꯟ ꯀꯥꯏꯕꯒꯤ ꯑꯣꯏꯊꯣꯛꯄ ꯂꯩ꯫ ꯃꯔꯝ ꯑꯗꯨꯅ ꯇꯨꯔꯦꯜ ꯅꯛꯅ ꯑꯃꯁꯨꯡ ꯇꯨꯔꯦꯜ ꯈꯣꯡꯕꯥꯟ ꯃꯌꯥꯗ ꯂꯩꯔꯤꯕ ꯃꯤꯑꯣꯏꯁꯤꯡꯅ ꯆꯦꯛꯁꯤꯟꯅ ꯂꯩꯅꯕ ꯏꯝꯐꯥꯜ ꯋꯦꯁ ꯖꯤꯂꯥꯒꯤ ꯗꯤꯁꯇ꯭ꯔꯤꯛ ꯃꯦꯖꯤꯁꯇ꯭ꯔꯦꯠꯅ ꯈꯪꯍꯜꯂꯛꯂꯤ꯫ ꯔꯥꯖ꯭ꯌ ꯑꯁꯤꯗ ꯍꯧꯈꯤꯕ ꯅꯨꯃꯤꯠ ꯈꯔꯅꯤ ꯑꯁꯤꯗ ꯅꯣꯡ ꯂꯦꯞꯇꯅ ꯆꯨꯕꯅ ꯃꯔꯝ ꯑꯣꯏꯗꯨꯅ ꯊꯧꯕꯥꯜ, ꯀꯛꯆꯤꯡ, ꯏꯝꯐꯥꯜ ꯋꯦꯁ ꯑꯃꯁꯨꯡ ꯆꯥꯟꯗꯦꯜ ꯖꯤꯂꯥꯒꯤ ꯑꯣꯏꯅ ꯏꯁꯤꯡ ꯏꯆꯥꯎꯒ ꯃꯔꯤ ꯂꯩꯅꯕ ꯁꯦꯛꯇꯔ ꯀꯟꯇ꯭ꯔꯣꯜ ꯔꯨꯝ ꯑꯣꯐꯤꯁꯔꯁꯤꯡ ꯍꯥꯞꯂꯦ꯫ ꯍꯤꯔꯝ ꯑꯁꯤꯒꯤ ꯃꯇꯥꯡꯗ Flood Control and Drainage Division Number 3ꯒꯤ executive ꯏꯟꯖꯤꯅꯤꯌꯔꯅ ꯆꯦꯔꯣꯜ ꯑꯃ ꯊꯣꯛꯈ꯭ꯔꯦ꯫ ꯑꯃꯔꯣꯝꯗ, Directorate of Environment and Climate Changeꯀꯤ ꯃꯇꯨꯡ ꯏꯟꯅ, ꯏꯝꯐꯥꯜ ꯋꯦꯁ ꯖꯤꯂꯥꯗ ꯉꯁꯤ ꯅꯣꯡ ꯆꯨꯈꯤꯕꯒꯤ ꯆꯥꯡ ꯑꯁꯤ ꯃꯤꯂꯤꯃꯤꯇꯔ 197.8ꯅꯤ꯫ ꯇꯦꯡꯅꯧꯄꯜꯗꯅ ꯃꯤꯂꯤꯃꯤꯇꯔ 115, ꯁꯦꯅꯥꯄꯇꯤꯗ ꯃꯤꯂꯤꯃꯤꯇꯔ 75.8, ꯇꯃꯦꯡꯂꯣꯡꯗ ꯃꯤꯂꯤꯃꯤꯇꯔ 55.4ꯒꯤ ꯆꯥꯡꯗ ꯅꯣꯡ ꯆꯨꯈꯤ ꯍꯥꯏꯔꯤ꯫ ꯃꯅꯤꯄꯨꯔꯒꯤ ꯔꯥꯖ꯭ꯌꯄꯥꯜ ꯑꯖꯌ ꯀꯨꯃꯥꯔ ꯚꯜꯂꯥꯅ ꯁꯚꯥꯄꯇꯤ ꯑꯣꯏꯗꯨꯅ ꯔꯥꯖ꯭ꯌ ꯑꯁꯤꯗ ꯏꯁꯤꯡ ꯏꯆꯥꯎ ꯃꯥꯌꯣꯛꯅꯔꯛꯄ ꯃꯇꯝꯗ ꯁꯦꯝ ꯁꯥꯅꯕ ꯃꯤꯐꯝ ꯄꯥꯡꯊꯣꯛꯈ꯭ꯔꯦ꯫ ꯔꯥꯖ ꯚꯕꯟꯒꯤ ꯁꯦꯀ꯭ꯔꯦꯇꯔꯤꯅ ꯊꯣꯛꯄ ꯆꯦꯔꯣꯜ ꯑꯃꯗ ꯍꯥꯏ, ꯔꯥꯖ ꯚꯕꯟꯒꯤ ꯀꯟꯐꯔꯦꯟꯁ ꯍꯣꯜꯗ ꯄꯥꯡꯊꯣꯛꯈꯤꯕ ꯃꯤꯐꯝ ꯑꯗꯨꯗ ꯔꯥꯖ꯭ꯌꯄꯥꯜꯅ ꯋꯥꯇꯔ ꯔꯤꯁꯣꯔꯁꯦꯁ ꯕꯤꯚꯥꯒ, ꯔꯤꯂꯤꯐ ꯑꯦꯟ ꯗꯤꯖꯥꯁꯇꯔ ꯃꯦꯅꯦꯖꯃꯦꯟꯠ, ꯃꯍꯨꯠ, PWD, minor irrigation, forest, CAF&PD ꯑꯃꯁꯨꯡ ꯗꯤꯄꯨꯇꯤ ꯀꯃꯤꯁꯅꯔꯁꯤꯡꯒ ꯐꯝꯃꯤꯟꯅꯗꯨꯅ ꯏꯁꯤꯡ ꯏꯆꯥꯎꯒꯤ ꯁꯦꯝ ꯁꯥꯔꯤꯕꯁꯤꯡꯒꯤ ꯃꯇꯥꯡꯗ ꯋꯥꯐꯝ ꯀꯌꯥ ꯈꯟꯅꯈꯤ ꯍꯥꯏꯔꯤ꯫ ꯃꯤꯐꯝ ꯑꯗꯨꯗ ꯔꯥꯖ꯭ꯌꯄꯥꯜꯅ ꯏꯁꯤꯡ ꯏꯆꯥꯎ ꯃꯥꯌꯣꯛꯅꯅꯕ ꯍꯣꯠꯅꯕꯗ ꯃꯔꯨꯑꯣꯏꯕ ꯃꯐꯝꯁꯤꯡꯗ ꯂꯩꯔꯤꯕ ꯗ꯭ꯔꯦꯅꯦꯖꯀꯤ ꯐꯤꯕꯝꯁꯤꯡꯒꯤ ꯃꯇꯥꯡꯗ ꯍꯟꯅ ꯌꯦꯡꯁꯤꯟꯈꯤ꯫ ꯃꯤꯐꯝ ꯑꯗꯨꯗ NHPC ꯑꯃꯁꯨꯡ LDAꯒꯤ ꯃꯤꯍꯨꯠꯁꯤꯡꯁꯨ ꯁꯔꯨꯛ ꯌꯥꯈꯤ꯫ ꯔꯥꯖ꯭ꯌꯄꯥꯜꯅ ꯏꯁꯤꯡ ꯏꯆꯥꯎ ꯊꯣꯔꯛꯄ ꯃꯇꯝꯗ ꯃꯗꯨꯕꯨ ꯉꯥꯛꯊꯣꯛꯅꯕ ꯑꯃꯗꯤ ꯆꯦꯛꯁꯤꯜ ꯊꯧꯔꯥꯡ ꯂꯧꯈꯠꯅꯕ ꯄꯥꯏꯈꯠꯄ ꯌꯥꯕ ꯊꯕꯛ ꯄꯥꯏꯈꯠꯅꯕ ꯁ꯭ꯇꯦꯛꯍꯣꯜꯗꯔꯁꯤꯡꯗ ꯄꯥꯎꯇꯥꯛ ꯄꯤꯈꯤ꯫ ꯃꯗꯨꯒꯤ ꯃꯃꯥꯡꯗ ꯔꯥꯖ꯭ꯌꯄꯥꯜꯅ ꯁꯚꯥꯄꯇꯤ ꯑꯣꯏꯗꯨꯅ ꯆꯤꯡ ꯑꯃꯁꯨꯡ ꯇꯝꯄꯥꯛꯀꯤ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯂꯩꯔꯤꯕ IDPꯁꯤꯡꯒꯤ ꯐꯤꯕꯝ ꯅꯧꯍꯧꯅꯅ ꯌꯦꯡꯁꯤꯟꯈ꯭ꯔꯦ꯫ ꯃꯤꯐꯝ ꯑꯗꯨꯗ ꯁꯔꯨꯛ ꯌꯥꯈꯤꯕ ꯆꯤꯐ ꯁꯦꯀ꯭ꯔꯦꯇꯔꯤ, ꯄ꯭ꯔꯤꯟꯁꯤꯄꯥꯜ ꯁꯦꯀ꯭ꯔꯦꯇꯔꯤꯁꯤꯡ, ꯀꯃꯤꯁꯅꯔꯁꯤꯡ, ꯑꯦꯗꯃꯤꯅꯤꯁꯇ꯭ꯔꯦꯇꯤꯚ ꯁꯦꯀ꯭ꯔꯦꯇꯔꯤꯁꯤꯡ ꯑꯃꯗꯤ ꯗꯤꯄꯨꯇꯤ ꯀꯃꯤꯁꯅꯔꯁꯤꯡꯒ IDPꯁꯤꯡꯒꯤ ꯄꯨꯟꯁꯤ ꯃꯍꯤꯡꯒꯤ ꯃꯇꯥꯡ, ꯁ꯭ꯀꯤꯜ ꯗꯦꯚꯂꯞꯃꯦꯟꯠ, ꯍꯛꯁꯦꯜ ꯑꯃꯁꯨꯡ ꯁꯤꯛꯁꯥꯒꯤ ꯈꯨꯗꯣꯡꯆꯥꯕ ꯄꯤꯕꯒꯤ ꯃꯇꯥꯡꯗ ꯋꯥꯐꯝ ꯀꯌꯥ ꯈꯟꯅꯈꯤ꯫ ꯃꯤꯐꯝ ꯑꯗꯨꯗ IDPꯁꯤꯡꯒꯤꯗꯃꯛ ꯂꯧꯈꯠꯂꯤꯕ ꯃꯔꯨꯑꯣꯏꯕ ꯊꯧꯔꯥꯡꯁꯤꯡꯒꯤ ꯃꯇꯥꯡꯗ ꯗꯤꯄꯨꯇꯤ ꯀꯃꯤꯁꯅꯔꯁꯤꯡꯅ ꯔꯥꯖ꯭ꯌꯄꯥꯜꯗ ꯄꯥꯎꯗꯝꯈꯤ꯫ ꯄꯥꯎꯒꯤ ꯃꯔꯛ ꯊꯠꯅ ꯕ꯭ꯔꯦꯛ ꯑꯃ꯫ ꯋꯥꯡꯈꯦꯝ ꯁꯥꯒꯩꯒꯤ ꯄꯥꯎꯖꯦꯜ꯫ ꯏꯉꯦꯟꯒꯤ 12ꯅꯤ ꯄꯥꯟꯕꯗ ꯄꯥꯡꯊꯣꯛꯆꯒꯗꯕ ꯋꯥꯡꯈꯦꯝ ꯁꯥꯒꯩꯒꯤ ꯑꯄꯣꯛꯄ ꯊꯧꯅꯤ ꯊꯧꯔꯝꯒ ꯃꯔꯤ ꯂꯩꯅꯅ ꯊꯧꯕꯥꯜ ꯈꯦꯇ꯭ꯔꯤ ꯂꯩꯀꯥꯏꯗ ꯂꯩꯕ ꯁꯥꯒꯩ ꯑꯁꯤꯒꯤ ꯑꯄꯣꯛꯄꯒꯤ ꯁꯪꯂꯦꯟꯗ ꯖꯨꯟꯒꯤ ꯇꯥꯔꯤꯛ 1 ꯑꯌꯨꯛ ꯄꯨꯡ 7 ꯃꯤꯐꯝ ꯑꯃ ꯄꯥꯡꯊꯣꯛꯆꯔꯒꯅꯤ꯫ ꯇꯣꯉꯥꯟ ꯇꯣꯉꯥꯟꯕ ꯃꯐꯝꯗ ꯂꯩꯕꯤꯔꯤꯕ ꯋꯥꯡꯈꯦꯝ ꯁꯥꯒꯩꯒꯤ ꯁꯥꯒꯩꯆꯥꯁꯤꯡꯅ ꯃꯤꯐꯝ ꯑꯁꯤ ꯁꯣꯏꯗꯅ ꯁꯔꯨꯛ ꯌꯥꯕꯤꯌꯨ ꯍꯥꯏꯅ ꯄꯤꯕ ꯋꯥꯡꯈꯦꯝ ꯀꯨꯕꯦꯔ ꯁꯤꯡꯅ ꯄꯥꯎꯖꯦꯜꯂꯛꯂꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯂꯩꯕꯥꯛ ꯁꯤꯟꯕ ꯊꯨꯡꯕꯗ ꯍꯧꯖꯤꯛ ꯆꯠꯊꯔꯤꯕ ꯕꯤꯛꯁꯤꯠ ꯀ꯭ꯔꯤꯁꯤ ꯁꯪꯀꯜꯞ ꯑꯚꯤꯌꯥꯟꯒꯤ ꯉꯁꯤ ꯅꯤꯅꯤ ꯆꯟꯕ ꯅꯨꯃꯤꯠꯇ ICAR, central agriculture university ꯑꯃꯁꯨꯡ ꯃꯅꯤꯄꯨꯔꯗ ꯂꯩꯕ ꯀ꯭ꯔꯤꯁꯤ ꯕꯤꯒ꯭ꯌꯥꯟ ꯀꯦꯟꯗ꯭ꯔꯁꯤꯡꯅ ꯈꯨꯡꯒꯪ 78ꯒꯤ ꯂꯧꯃꯤ 8,260ꯔꯣꯝꯗ ꯑꯚꯤꯌꯥꯟ ꯑꯁꯤꯒꯤ ꯃꯇꯥꯡꯗ ꯃꯔꯤꯛ ꯆꯨꯝꯅ ꯈꯪꯍꯟꯈ꯭ꯔꯦ꯫ ꯃꯗꯨꯗ ꯂꯧꯃꯤꯁꯤꯡꯅ ꯃꯍꯧꯁꯥꯒꯤ ꯑꯣꯏꯕ ꯂꯧꯎ ꯄꯊꯥꯞ ꯁꯤꯖꯤꯟꯅꯕ ꯑꯃꯁꯨꯡ ꯍꯣꯡꯂꯛꯂꯤꯕ ꯑꯏꯪ ꯑꯁꯥꯒ ꯆꯥꯟꯅꯕ ꯄꯣꯠꯊꯣꯛꯁꯤꯡ ꯄꯨꯊꯣꯛꯅꯕ ꯍꯣꯠꯅꯕ, ꯁꯔꯀꯥꯔꯒꯤ ꯑꯣꯏꯕ ꯁ꯭ꯀꯤꯝꯁꯤꯡꯒꯤ ꯃꯇꯥꯡ ꯑꯃꯁꯨꯡ ꯂꯧꯃꯤꯁꯤꯡꯒꯤ ꯁꯦꯟꯊꯣꯛ ꯍꯦꯟꯒꯠꯅꯕ ꯈꯪꯍꯟꯈꯤ꯫ ꯕꯤꯛꯁꯤꯠ ꯀ꯭ꯔꯤꯁꯤ ꯁꯪꯀꯜꯞ ꯑꯚꯤꯌꯥꯟ ꯍꯧꯈꯤꯕ ꯁꯒꯣꯜꯁꯦꯟ ꯅꯨꯃꯤꯠꯇ ꯂꯩꯕꯥꯛ ꯁꯤꯟꯕ ꯊꯨꯡꯕꯗ ꯍꯧꯗꯣꯛꯈꯤꯕꯅꯤ꯫ ꯃꯅꯤꯄꯨꯔꯗꯁꯨ ꯑꯚꯤꯌꯥꯟ ꯑꯁꯤ ꯔꯥꯖ꯭ꯌ ꯁꯤꯟꯕ ꯊꯨꯡꯕꯗ ꯃꯄꯨꯡ ꯐꯥꯅ ꯆꯠꯊꯔꯤ꯫ ꯑꯚꯤꯌꯥꯟ ꯑꯁꯤ ꯃꯊꯪ ꯊꯥꯒꯤ 12 ꯐꯥꯎꯕ ꯆꯠꯊꯒꯅꯤ꯫ Regional Institute of Medical Sciences, RIMS, ꯏꯝꯐꯥꯜꯗ ꯃꯣꯗꯨꯂꯔ ꯑꯣꯄꯔꯦꯁꯟ ꯊꯤꯌꯦꯇꯔ ꯀꯝꯄ꯭ꯂꯦꯛꯁ ꯑꯃ ꯁꯪꯒꯥꯈ꯭ꯔꯦ꯫ ꯑꯣꯄꯔꯦꯁꯟ ꯊꯤꯌꯦꯇꯔ ꯑꯁꯤ Department of Physical Medicine and Rehabilitationꯒꯤꯅꯤ꯫ Operation theatre ꯑꯗꯨ ꯔꯤꯝꯁꯀꯤ ꯗꯤꯔꯦꯛꯇꯔ ꯄ꯭ꯔꯣꯐꯦꯁꯔ ꯖꯤ ꯁꯨꯅꯤꯜ ꯀꯨꯃꯥꯔ ꯁꯔꯃꯅ ꯍꯧꯗꯣꯛꯈꯤ꯫ ꯑꯣꯄꯔꯦꯁꯟ ꯊꯤꯌꯦꯇꯔ ꯑꯁꯤꯅ ꯁꯔꯖꯤꯀꯦꯜꯒꯤ ꯂꯝꯗ ꯍꯦꯟꯅ ꯀꯥꯟꯅꯕ ꯄꯤꯔꯒꯅꯤ꯫ ꯗꯤꯁꯇ꯭ꯔꯤꯛ ꯍꯦꯜꯊ ꯁꯣꯁꯥꯏꯇꯤ ꯅꯣꯅꯦꯒꯤ ꯗꯤꯁꯇ꯭ꯔꯤꯛ ꯂꯦꯚꯦꯜ ꯔꯤꯚ꯭ꯌꯨ ꯃꯤꯐꯝ ꯉꯁꯤ ꯖꯤꯂꯥ ꯑꯁꯤꯒꯤ DC ꯀꯝꯄ꯭ꯂꯦꯛꯁꯀꯤ ꯀꯟꯐꯔꯦꯟꯁ ꯍꯣꯜꯗ ꯄꯥꯡꯊꯣꯛꯈ꯭ꯔꯦ꯫ ꯃꯤꯐꯝ ꯑꯗꯨ ꯗꯤꯁꯇ꯭ꯔꯤꯛ ꯍꯦꯜꯊ ꯁꯣꯁꯥꯏꯇꯤ ꯅꯣꯅꯦꯒꯤ ꯆꯦꯌꯔꯃꯦꯟꯁꯨ ꯑꯣꯏꯔꯤꯕ ꯗꯤꯄꯨꯇꯤ ꯀꯃꯤꯁꯅꯔ ꯗꯥꯛꯇꯔ ꯁꯔꯠꯆꯟꯗ꯭ꯔ ꯑꯔꯨꯖꯥꯅ ꯍꯧꯗꯣꯛꯈꯤ꯫ ꯃꯤꯐꯝ ꯑꯗꯨꯗ National Programme on Climate Change and Human Healthꯀꯤ ꯃꯈꯥꯗ ꯗꯤꯁꯇ꯭ꯔꯤꯛ ꯇꯥꯁ꯭ꯛ ꯐꯣꯔꯁ ꯁꯦꯝꯕ ꯍꯥꯏꯅ ꯋꯥꯔꯦꯞꯅꯈꯤ꯫ ꯃꯁꯤꯒꯤ ꯃꯊꯛꯇ ꯂꯥꯛꯀꯗꯧꯔꯤꯕ ꯄ꯭ꯔꯣꯒ꯭ꯔꯥꯝꯁꯤꯡ ꯑꯃꯁꯨꯡ ꯔꯨꯇꯤꯟ ꯏꯝꯃꯨꯅꯥꯏꯖꯦꯁꯟꯒꯤ ꯃꯇꯥꯡꯗꯁꯨ ꯋꯥꯐꯝ ꯀꯌꯥ ꯈꯟꯅꯈꯤ ꯍꯥꯏꯔꯤ꯫ ꯅꯦꯁꯅꯦꯜ ꯂꯤꯒꯦꯜ ꯁꯔꯚꯤꯁꯦꯁ ꯑꯣꯊꯣꯔꯤꯇꯤꯒꯤ ꯃꯈꯥꯗ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤ ꯊꯧꯕꯥꯜ ꯑꯃꯁꯨꯡ ꯃꯅꯤꯄꯨꯔ ꯁ꯭ꯇꯦꯠ ꯔꯨꯔꯦꯜ ꯂꯥꯏꯚꯂꯤꯍꯨꯗ ꯃꯤꯁꯟꯒꯤ ꯃꯈꯥꯗ ꯁꯦꯝꯕ ꯌꯦꯅꯤꯡ ꯏꯃꯥ ꯑꯃꯁꯨꯡ ꯂꯩꯆꯜ ꯚꯤꯂꯦꯖ ꯂꯦꯚꯦꯜ ꯐꯦꯗꯔꯦꯁꯟꯅ ꯄꯨꯟꯅ ꯁꯤꯟꯗꯨꯅ ꯅꯣꯡꯃꯒꯤ ꯑꯣꯏꯕ ꯂꯤꯒꯦꯜ ꯑꯦꯋꯦꯔꯅꯦꯁ ꯄ꯭ꯔꯣꯒ꯭ꯔꯥꯝ ꯉꯔꯥꯡ ꯂꯥꯡꯃꯩꯗꯣꯡ ꯃꯃꯥꯡ ꯂꯩꯀꯥꯏ ꯍꯩꯕꯣꯡ ꯃꯈꯣꯡ ꯀꯝꯃꯨꯅꯤꯇꯤ ꯍꯣꯜꯗ ꯄꯥꯡꯊꯣꯛꯈ꯭ꯔꯦ꯫ ꯃꯗꯨꯗ Cyber Crime, Domestic Violence Act ꯑꯃꯗꯤ ꯇꯣꯉꯥꯟ ꯇꯣꯉꯥꯟꯕ ꯁ꯭ꯀꯤꯝꯁꯤꯡꯒꯤ ꯃꯇꯥꯡꯗ ꯑꯈꯪ ꯑꯍꯩꯁꯤꯡꯅ ꯋꯥ ꯉꯥꯡꯈꯤ꯫ ꯑꯦꯅꯥꯂꯥꯏꯁꯤꯁ ꯑꯣꯐ XRD data ꯑꯃꯁꯨꯡ ꯊꯥꯔꯃꯣꯂꯨꯃꯤꯅꯤꯁꯦꯟꯁ ꯗꯥꯇꯥꯒꯤ ꯃꯇꯥꯡꯗ ꯅꯨꯃꯤꯠ 2ꯅꯤ ꯆꯠꯊꯔꯛꯄ ꯋꯥꯔꯛꯁꯣꯞ ꯉꯁꯤ ꯏꯝꯐꯥꯜꯒꯤ ꯇꯥꯛꯌꯦꯜꯗ ꯂꯩꯕ ꯑꯣꯔꯤꯌꯦꯟꯇꯦꯜ ꯀꯣꯂꯦꯖꯇ ꯂꯣꯏꯁꯤꯟꯈ꯭ꯔꯦ꯫ ꯀꯣꯂꯦꯖ ꯑꯁꯤꯒꯤ ꯗꯤꯄꯥꯔꯠꯃꯦꯟꯠ ꯑꯣꯐ ꯐꯤꯖꯤꯛꯁꯅ ꯁꯤꯟꯗꯨꯅ ꯄꯥꯡꯊꯣꯛꯄ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯁ꯭ꯀꯣꯂꯔ ꯀꯌꯥꯃꯔꯨꯝꯅ ꯁꯔꯨꯛ ꯌꯥꯈꯤ꯫ ꯄꯤꯄꯜꯁ ꯕꯥꯏꯑꯣꯗꯥꯏꯚꯔꯁꯤꯇꯤ ꯍꯥꯏꯕ ꯍꯤꯔꯝꯗ ꯅꯣꯡꯃꯒꯤ ꯑꯣꯏꯕ ꯃꯤꯌꯥꯝꯕꯨ ꯚꯥꯞ ꯇꯥꯍꯟꯕꯒꯤ ꯊꯧꯔꯝ ꯑꯃ ꯕꯤꯁꯅꯨꯄꯨꯔ ꯖꯤꯂꯥꯒꯤ ꯃꯅꯨꯡ ꯆꯟꯅ ꯂꯩꯕ ꯁꯟꯖꯦꯟꯕꯝ ꯏꯃꯥ ꯄꯥꯟꯊꯣꯏꯕꯤ ꯂꯥꯏꯕꯨꯡꯗ ꯄꯥꯡꯊꯣꯛꯈ꯭ꯔꯦ꯫ ꯕꯤꯁꯅꯨꯄꯨꯔ ꯐꯣꯔꯦꯁꯠ ꯗꯤꯕꯤꯖꯟꯅ ꯁꯤꯟꯗꯨꯅ ꯄꯥꯡꯊꯣꯛꯄ ꯊꯧꯔꯝ ꯑꯗꯨꯗ ꯁꯟꯖꯦꯟꯕꯝ ꯄꯨꯈ꯭ꯔꯝꯕꯝ ꯒ꯭ꯔꯥꯝ ꯄꯟꯆꯥꯌꯠꯀꯤ ꯃꯅꯨꯡꯗ ꯐꯪꯂꯤꯕ ꯄꯥꯝꯕꯤ, ꯁꯥ ꯎꯆꯦꯛꯁꯤꯡ, ꯕꯥꯏꯑꯣꯗꯥꯏꯚꯔꯁꯤꯇꯤꯁꯤꯡ ꯔꯦꯖꯤꯁꯇꯔ ꯇꯧꯕꯒꯤ ꯇꯉꯥꯏꯐꯗꯕ ꯂꯩ ꯍꯥꯏꯅ ꯊꯧꯔꯝꯗ ꯁꯔꯨꯛ ꯌꯥꯈꯤꯕꯁꯤꯡꯅ ꯐꯣꯡꯗꯣꯛꯅꯈꯤ꯫ ꯄꯥꯎꯒꯤ ꯃꯔꯛ ꯊꯠꯅ ꯕ꯭ꯔꯦꯛ ꯑꯃꯃꯨꯛ꯫ ꯗꯣꯛꯇꯔ, ꯃꯍꯥꯛ ꯋꯥꯟꯊꯈ꯭ꯔꯦ꯫ ꯀꯔꯤ ꯇꯧꯔꯕꯅꯣ ꯈꯪꯗ꯭ꯔꯦ꯫ ꯌꯥꯝ ꯊꯨꯕꯤꯔꯣ, ꯊꯨꯕꯤꯔꯣ꯫ ꯑꯩꯈꯣꯏ ꯃꯍꯥꯛꯄꯨ ꯃꯅꯨꯡꯗ ꯄꯨꯁꯤꯜꯂꯒꯦ꯫ ꯗꯣꯛꯇꯔ, ꯃꯍꯥꯛꯄꯨ ꯀꯔꯤꯁꯨ ꯇꯧꯗ꯭ꯔꯕ꯭ꯔꯥ? ꯑꯣ, ꯃꯍꯥꯛ ꯁ꯭ꯇꯦꯕꯜ ꯑꯣꯏꯔꯦ꯫ ꯑꯗꯣꯝꯅ ꯃꯍꯥꯛꯄꯨ ꯃꯇꯝ ꯆꯥꯅ ꯄꯨꯔꯛꯄꯗꯣ ꯌꯥꯝ ꯐꯔꯦ꯫ ꯊꯥꯒꯠꯆꯔꯤ, ꯗꯣꯛꯇꯔ꯫ ꯑꯦꯃꯔꯖꯦꯟꯁꯤ ꯑꯃꯗꯗꯤ ꯁꯦꯀꯦꯟ ꯈꯨꯗꯤꯡꯃꯛ ꯃꯔꯨ ꯑꯣꯏ꯫ ꯕꯕꯤꯅꯥ ꯍꯣꯁꯄꯤꯇꯥꯜꯒꯤ 24/7 ꯀ꯭ꯔꯤꯇꯤꯀꯦꯜ ꯀꯦꯌꯔꯗ ꯊꯥꯖꯕ ꯊꯝꯕꯤꯌꯨ꯫ ꯈ꯭ꯋꯥꯏꯗꯒꯤ ꯃꯔꯨ ꯑꯣꯏꯕ ꯃꯤꯠꯀꯨꯞꯇ ꯄꯨꯟꯁꯤ ꯀꯜꯂꯤ꯫ ꯊꯥꯖꯅꯤꯡꯉꯥꯏ ꯑꯣꯏꯔꯕ ꯂꯥꯌꯦꯡꯅ ꯂꯝꯗꯝꯁꯤꯗ ꯂꯩꯔꯕꯗ ꯀꯔꯤꯒꯤ ꯑꯃꯨꯛ ꯂꯥꯞꯅ ꯆꯠꯂꯨꯈꯤꯅꯤ? ꯕꯕꯤꯅꯥ ꯍꯣꯁꯄꯤꯇꯥꯜ, Always ready, always here. ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯔꯥꯁꯇ꯭ꯔꯄꯇꯤ ꯗ꯭ꯔꯧꯄꯗꯤ ꯃꯨꯔꯃꯨꯅ ꯅꯔꯁꯀꯤ ꯁꯤꯟꯐꯝꯗ ꯂꯩꯔꯤꯕ ꯃꯤꯑꯣꯏ 15ꯗ ꯉꯁꯤ ꯐ꯭ꯂꯣꯔꯦꯟꯁ ꯅꯥꯏꯇꯤꯡꯒꯦꯜ ꯑꯦꯋꯥꯔꯗ 2025 ꯈꯨꯠꯁꯤꯟꯅꯈ꯭ꯔꯦ꯫ ꯅꯩ ꯗꯤꯜꯂꯤꯗ ꯂꯩꯕ ꯔꯥꯁꯇ꯭ꯔꯄꯇꯤ ꯚꯕꯟꯗ ꯄꯥꯡꯊꯣꯛꯄ ꯆꯤꯡ ꯂꯦꯝꯂꯕ ꯊꯧꯔꯝ ꯑꯃꯗ ꯅꯔꯁꯀꯤ ꯁꯤꯟꯐꯝꯗ ꯀꯠꯊꯣꯛꯄꯒ ꯂꯣꯏꯅꯅ ꯊꯣꯏꯗꯣꯛ ꯍꯦꯟꯗꯣꯛꯄ ꯊꯕꯛ ꯇꯧꯕꯒꯤꯗꯃꯛ ꯃꯅꯥꯁꯤꯡ ꯑꯗꯨ ꯈꯨꯠꯁꯤꯟꯅꯈꯤꯕꯅꯤ꯫ ꯊꯧꯔꯝ ꯑꯗꯨꯗ ꯀꯦꯟꯗ꯭ꯔꯒꯤ ꯍꯛꯁꯦꯜ ꯑꯃꯁꯨꯡ ꯌꯥꯏꯐ ꯌꯨꯝꯕꯥꯜ ꯃꯟꯇ꯭ꯔꯤ JP ꯅꯗ꯭ꯗꯥ, ꯔꯥꯖ꯭ꯌ ꯃꯟꯇ꯭ꯔꯤ ꯑꯅꯨꯄ꯭ꯔꯤꯌꯥ ꯄꯇꯦꯜ ꯑꯃꯁꯨꯡ ꯄ꯭ꯔꯇꯥꯞ ꯔꯥꯎ ꯖꯥꯗꯕ ꯁꯔꯨꯛ ꯌꯥꯈꯤ꯫ ꯃꯅꯥꯁꯤꯡ ꯑꯗꯨ Auxiliary Nurse Midwife, ANM, Lady Health Visitor, LHV ꯑꯃꯁꯨꯡ ꯁ꯭ꯇꯥꯐ ꯅꯔꯁꯁꯤꯡꯗ ꯄꯤꯕꯅꯤ꯫ ANMꯒꯤ ꯀꯦꯇꯦꯒꯣꯔꯤꯗ ꯅꯔꯁ ꯃꯉꯥ, LHV ꯀꯦꯇꯦꯒꯣꯔꯤꯗ ꯅꯔꯁ ꯑꯃ ꯑꯃꯁꯨꯡ ꯁ꯭ꯇꯥꯐ ꯅꯔꯁꯀꯤ ꯀꯦꯇꯦꯒꯣꯔꯤꯗ ꯅꯔꯁ ꯃꯥꯄꯟꯅꯤ꯫ ꯅꯔꯁ ꯀꯦꯇꯦꯒꯣꯔꯤꯗ ꯃꯅꯥ ꯐꯪꯂꯕꯁꯤꯡꯒꯤ ꯃꯅꯨꯡꯗ ꯃꯅꯤꯄꯨꯔꯒꯤ ꯂꯩꯃꯄꯣꯛꯄꯝ ꯔꯟꯖꯤꯇꯥ ꯗꯦꯕꯤ ꯌꯥꯎꯔꯤ꯫ ꯖꯦꯅꯤꯝꯁꯇ ꯍꯧꯖꯤꯛ ꯍꯧꯖꯤꯛ ꯁꯦꯅꯤꯌꯔ ꯅꯔꯁꯤꯡ ꯑꯣꯐꯤꯁꯥꯔ ꯑꯣꯏꯅ ꯊꯕꯛ ꯇꯧꯔꯤꯕꯤ ꯂꯩꯃꯄꯣꯛꯄꯝ ꯔꯟꯖꯤꯇꯥ ꯕꯤꯁꯅꯨꯄꯨꯔ ꯖꯤꯂꯥꯒꯤ ꯑꯣꯏꯅꯥꯝ ꯕꯖꯥꯔꯗꯒꯤꯅꯤ꯫ ꯁ꯭ꯇꯦꯠ ꯑꯁꯤꯗ ꯒꯚꯔꯟꯃꯦꯟꯠ ꯍꯣꯁꯄꯤꯇꯥꯜꯗ ꯃꯥꯏ ꯄꯥꯛꯅ ꯀꯤꯗꯅꯤ ꯇ꯭ꯔꯥꯟꯁꯄ꯭ꯂꯥꯟꯠ ꯇꯧꯈꯤꯕꯒꯤꯗꯃꯛꯇ 76ꯁꯨꯕ ꯏꯟꯗꯤꯄꯦꯟꯗꯦꯟꯁ ꯗꯦꯗ ꯃꯍꯥꯛꯄꯨ ꯃꯨꯈ꯭ꯌ ꯃꯟꯇ꯭ꯔꯤꯅ ꯏꯀꯥꯏ ꯈꯨꯝꯅꯕ ꯎꯠꯈꯤꯕꯅꯤ꯫ ꯃꯅꯥ ꯐꯪꯂꯕ ꯔꯟꯖꯤꯇꯥꯅ ꯑꯥꯀꯥꯁꯕꯥꯅꯤ ꯏꯝꯐꯥꯜꯗ ꯑꯁꯨꯝꯅ ꯍꯥꯏ꯫ ꯁꯤꯒꯤ ꯑꯦꯋꯥꯔꯗꯁꯤ ꯐꯪꯕ ꯃꯇꯝꯁꯤꯗ ꯑꯩꯒꯤ ꯐ꯭ꯔꯦꯟꯁ ꯃꯌꯥꯝꯁꯤꯡꯁꯤꯅ ꯈ꯭ꯋꯥꯏꯗꯒꯤ ꯗꯤꯖꯔꯚꯤꯡ ꯑꯣꯏꯕ ꯄꯔꯁꯟ ꯑꯃ, ꯑꯦꯕ꯭ꯔꯤ ꯕꯤꯠ ꯈꯨꯗꯤꯡꯃꯛꯇ ꯑꯩꯅ ꯇꯧꯊꯣꯔꯛꯄ ꯊꯕꯛꯁꯤꯗꯤ ꯑꯦꯋꯥꯔꯗꯇꯒꯤ ꯍꯦꯟꯅ ꯀꯩꯅꯣ ꯇꯧꯕꯅꯤ ꯈꯣꯠꯄꯅꯦꯅ ꯍꯥꯏꯕꯒꯤ ꯃꯣꯏꯒꯤ ꯍꯔꯥꯎꯕ ꯃꯌꯥꯝꯗꯣ ꯎꯕꯗꯨꯗ ꯑꯩꯁꯨ ꯌꯥꯝ ꯍꯔꯥꯎꯔꯦ꯫ ꯑꯦꯋꯥꯔꯗꯁꯤ ꯑꯩ ꯏꯁꯥꯅ ꯌꯥꯝ ꯁꯤꯟꯁꯤꯌꯔ ꯑꯣꯏꯅ ꯊꯕꯛ ꯇꯧꯕ ꯑꯁꯤꯗꯤ ꯑꯩꯒꯤ ꯕꯕꯥ ꯃꯃꯥꯅ ꯇꯥꯛꯄꯤꯔꯛꯄꯅꯤ꯫ ꯑꯩꯅ ꯅꯔꯁ ꯇꯝꯃꯒ ꯊꯕꯛ ꯇꯧꯕ ꯍꯧꯔꯛꯄ ꯃꯇꯝꯗ ꯑꯩ ꯄꯨꯡ 6ꯇꯒꯤ ꯗ꯭ꯌꯨꯇꯤ ꯍꯦꯟ ꯑꯣꯚꯔ ꯂꯧꯒꯗꯧꯕ ꯑꯣꯏꯔꯁꯨ ꯄꯨꯡ 5ꯗꯒꯤ ꯌꯨꯝꯗꯒꯤ ꯊꯣꯛꯇꯕ ꯌꯥꯗꯦ ꯑꯩꯈꯣꯏ ꯕꯕꯥꯁꯤꯅ꯫ ꯍꯥꯏꯕꯗꯤ ꯄꯨꯡꯈꯥꯏ ꯑꯃ ꯋꯥꯠꯂꯤꯉꯩꯗꯒꯤ ꯊꯕꯛ ꯇꯧꯗꯕ ꯌꯥꯗꯦ, ꯁꯤꯟꯁꯤꯌꯔ ꯑꯣꯏꯅ ꯊꯕꯛ ꯇꯧꯒꯗꯕꯅꯤ ꯍꯥꯏꯕꯁꯤ ꯕꯕꯥ ꯃꯃꯥꯅ ꯇꯥꯛꯄꯤꯔꯛꯑꯦ꯫ ꯑꯗꯨꯒ ꯑꯩꯅ ꯌꯨꯝ ꯄꯥꯜꯂꯕ ꯃꯇꯨꯡꯗ ꯊꯕꯛ ꯇꯧꯔꯛꯄꯁꯤꯗꯤ ꯑꯩꯒꯤ ꯍꯁꯕꯦꯟꯒꯤ ꯁꯄꯣꯔꯠ ꯈꯨꯗꯤꯡꯃꯛꯅ ꯑꯩꯅ ꯄꯥꯡꯊꯣꯛꯄ ꯉꯝꯕꯅꯤ꯫ ꯃꯥꯒꯤ ꯁꯄꯣꯔꯠ ꯌꯥꯎꯗ꯭ꯔꯒꯗꯤ ꯑꯩꯅ ꯑꯁꯨꯛ ꯌꯥꯝꯅ ꯍꯣꯁꯄꯤꯇꯥꯜꯗ ꯗꯦꯗꯤꯀꯦꯠ ꯇꯧꯔꯤꯕ ꯃꯌꯥꯝꯁꯤꯡꯁꯦ ꯃꯥꯅ ꯑꯟꯗꯔꯁꯇꯦꯟ ꯇꯧꯕꯤꯗ꯭ꯔꯒꯗꯤ ꯑꯩ ꯀꯩꯁꯨ ꯁ꯭ꯇꯦꯖꯁꯦ ꯌꯧꯔꯛꯄ ꯉꯝꯃꯝꯃꯣꯏ꯫ ꯊꯥ ꯑꯁꯤꯒꯤ 15ꯗ ꯄꯥꯡꯊꯣꯛꯀꯗꯧꯔꯤꯕ ꯄꯣꯁꯠ ꯒ꯭ꯔꯦꯖꯨꯑꯦꯠꯀꯤ National Eligibility cum Entrance Test, ꯅꯤꯠ PG 2025ꯒꯤ ꯄꯔꯤꯈꯥ ꯁꯤꯐ ꯑꯅꯤ ꯄꯥꯡꯊꯣꯛꯄꯒꯤ ꯃꯍꯨꯠꯇ ꯁꯤꯐ ꯑꯃꯈꯛꯇꯗ ꯄꯥꯡꯊꯣꯛꯅꯕ ꯁꯨꯄ꯭ꯔꯤꯝ ꯀꯣꯔꯠꯅ ꯌꯥꯊꯪ ꯄꯤꯈ꯭ꯔꯦ꯫ ꯖꯁꯇꯤꯁ ꯕꯤꯀ꯭ꯔꯝ ꯅꯥꯊꯅ ꯂꯨꯆꯤꯡꯕ ꯕꯦꯟꯆ ꯑꯃꯅ ꯃꯔꯤ ꯂꯩꯅꯕ ꯑꯣꯊꯣꯔꯤꯇꯤꯁꯤꯡꯗ ꯄꯔꯤꯈꯥ ꯑꯗꯨ ꯁꯤꯐ ꯑꯃꯈꯛꯇꯪꯗ ꯄꯥꯡꯊꯣꯛꯇꯨꯅ ꯇ꯭ꯔꯥꯟꯁꯄꯔꯦꯟꯁꯤ ꯂꯩꯍꯟꯅꯕ ꯄꯥꯎꯇꯥꯛ ꯄꯤꯈꯤ꯫ ꯕꯦꯟꯆ ꯑꯗꯨꯅ ꯍꯥꯏ, ꯁꯤꯐ ꯑꯅꯤ ꯄꯥꯡꯊꯣꯛꯄ ꯃꯇꯝꯗ ꯀ꯭ꯋꯦꯁꯟ ꯄꯦꯄꯔꯁꯤꯡ ꯑꯗꯨ ꯆꯞ ꯃꯥꯟꯅꯕ ꯃꯑꯣꯡꯗ ꯑꯣꯏꯔꯣꯏ꯫ ꯅꯤꯠ PG ꯄꯔꯤꯈꯥꯒꯤ ꯃꯇꯥꯡꯗ ꯇ꯭ꯔꯥꯟꯁꯄꯔꯦꯟꯁꯤ ꯂꯩꯇꯦ ꯍꯥꯏꯅ ꯊꯥꯡꯒꯠꯂꯛꯄ ꯋꯥꯀꯠꯁꯤꯡꯒꯤ ꯃꯇꯥꯡꯗ ꯀꯣꯔꯠ ꯑꯁꯤꯅ ꯋꯥꯔꯦꯞ ꯑꯁꯤ ꯂꯧꯈꯤꯕꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯎꯠꯇꯔ ꯄ꯭ꯔꯗꯦꯁꯀꯤ ꯀꯥꯟꯄꯨꯔꯗ ꯂꯨꯄꯥ ꯀꯣꯇꯤ 47,573 ꯆꯪꯅ ꯄꯥꯏꯈꯠꯀꯗꯕ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛ 15 ꯈꯔꯒꯤꯅ ꯖꯇ꯭ꯔꯥ ꯍꯨꯟꯈꯤ, ꯈꯔꯒꯤꯅ ꯁꯪꯒꯥꯈꯤ꯫ ꯃꯍꯥꯛꯅ ꯀꯥꯟꯄꯨꯔ ꯃꯦꯇ꯭ꯔꯣꯒꯤ ꯑꯅꯧꯕ ꯀꯣꯔꯤꯗꯣꯔꯁꯨ ꯍꯥꯡꯗꯣꯛꯈꯤ꯫ ꯇꯨꯡꯗ ꯇꯤꯜꯂꯤꯕ ꯃꯤꯌꯥꯝꯗ ꯋꯥ ꯉꯥꯡꯕꯗ ꯁ꯭ꯔꯤ ꯃꯣꯗꯤꯅ ꯍꯥꯏ, ꯃꯥꯂꯦꯝꯒꯤ ꯃꯤꯌꯥꯝꯅ ꯂꯩꯕꯥꯛ ꯑꯁꯤꯒꯤ ꯅꯨꯄꯤꯁꯤꯡꯒꯤ ꯑꯁꯥꯎꯕ ꯑꯃꯁꯨꯡ ꯑꯁꯣꯛꯄ ꯑꯗꯨ ꯑꯣꯄꯔꯦꯁꯟ ꯁꯤꯟꯗꯨꯔꯒꯤ ꯃꯑꯣꯡꯗ ꯎꯕ ꯐꯪꯂꯦ꯫ ꯑꯣꯄꯔꯦꯁꯟ ꯑꯗꯨ ꯚꯥꯔꯠꯅ ꯄꯥꯀꯤꯁꯇꯥꯟꯗ ꯂꯩꯕ ꯇꯦꯔꯣꯔꯤꯁꯁꯤꯡꯒꯤ ꯃꯐꯝ ꯀꯌꯥꯃꯔꯨꯝ ꯊꯨꯒꯥꯏꯈꯤ꯫ ꯃꯗꯨꯒꯤ ꯃꯃꯥꯡꯗ ꯄ꯭ꯔꯙꯥꯟ ꯃꯟꯇ꯭ꯔꯤꯅ ꯉꯁꯤ ꯑꯌꯨꯛ ꯕꯤꯍꯥꯔꯒꯤ ꯀꯔꯥꯀꯠꯇ ꯂꯨꯄꯥ ꯀꯣꯇꯤ 48,520 ꯆꯪꯅ ꯄꯥꯏꯈꯠꯀꯗꯕ ꯆꯥꯎꯈꯠ ꯊꯧꯔꯥꯡꯒꯤ ꯄ꯭ꯔꯣꯖꯦꯛꯁꯤꯡ ꯖꯇ꯭ꯔꯥ ꯍꯨꯟꯈꯤ ꯑꯃꯁꯨꯡ ꯁꯪꯒꯥꯈꯤ꯫ ꯍꯧꯖꯤꯛ ꯁꯥꯟꯅꯕꯒꯤ ꯄꯥꯎ ꯋꯥꯏꯈꯣꯝ ꯆꯤꯇ꯭ꯔꯙꯅꯤꯗꯒꯤ꯫ ꯇꯔꯨꯛꯁꯨꯕ ꯀꯥꯌꯣ ꯇ꯭ꯔꯣꯐꯤꯒꯤ ꯉꯁꯤ ꯁꯥꯟꯅꯈꯤꯕ ꯃꯦꯆꯁꯤꯡꯗ ꯅꯚ FC ꯀꯨꯝꯕꯤꯅ ꯐꯥꯏꯚ ꯕ꯭ꯔꯗꯔꯁ FC ꯋꯥꯉꯨ ꯁꯥꯕꯜꯕꯨ ꯄꯥꯟꯖꯜ 4-3ꯗ ꯊꯣꯏꯈ꯭ꯔꯦ꯫ 64ꯁꯨꯕ ꯁꯨꯕ꯭ꯔꯣꯇꯣ ꯃꯨꯈꯔꯖꯤ ꯑꯟꯗꯔ 15 ꯐꯨꯠꯕꯣꯜ ꯇꯣꯔꯅꯥꯃꯦꯟ 2025ꯒꯤ ꯉꯁꯤ ꯕꯤꯁꯅꯨꯄꯨꯔ ꯃꯤꯅꯤ ꯁ꯭ꯇꯦꯗꯤꯌꯝꯗ ꯁꯥꯟꯅꯈꯤꯕ ꯃꯦꯆꯁꯤꯡꯗ ꯋꯥꯉꯨ ꯍꯥꯌꯔ ꯁꯦꯀꯦꯟꯗꯔꯤ ꯁ꯭ꯀꯨꯜꯅ ꯏꯔꯩꯃ ꯏꯪꯂꯤꯁ ꯁ꯭ꯀꯨꯜꯕꯨ ꯄꯥꯟꯖꯜ 4-1ꯗ, ꯒꯨꯂꯥꯞ ꯁ꯭ꯀꯨꯜꯅ AK money ꯍꯥꯏ ꯁ꯭ꯀꯨꯜ ꯋꯥꯉꯨꯕꯨ ꯄꯥꯟꯖꯜ 2-1ꯗ, ꯋꯥꯉꯨ ꯍꯥꯌꯔ ꯁꯦꯀꯦꯟꯗꯔꯤ ꯁ꯭ꯀꯨꯜꯅ ꯒꯨꯂꯥꯞ ꯏꯪꯂꯤꯁ ꯁ꯭ꯀꯨꯜꯕꯨ ꯄꯥꯟꯖꯜ 2-0ꯗ ꯑꯃꯗꯤ ꯏꯔꯩꯃ ꯏꯪꯂꯤꯁ ꯁ꯭ꯀꯨꯜꯅ TG English ꯁ꯭ꯀꯨꯜꯕꯨ ꯄꯥꯟꯖꯜ 4-1ꯗ ꯊꯣꯏꯈ꯭ꯔꯦ꯫ ꯇꯣꯔꯅꯥꯃꯦꯟ ꯑꯁꯤꯒꯤ ꯑꯟꯗꯔ 17ꯒꯤ ꯃꯦꯆꯇ TG English ꯁ꯭ꯀꯨꯜꯅ ꯏꯔꯩꯃ ꯏꯪꯂꯤꯁ ꯁ꯭ꯀꯨꯜꯕꯨ ꯄꯥꯟꯖꯜ 1-0ꯗ ꯊꯣꯏꯈ꯭ꯔꯦ꯫ ꯔꯥꯖꯦꯁ꯫ ꯊꯥꯒꯠꯆꯔꯤ ꯆꯤꯇ꯭ꯔꯙꯅꯤ꯫ ꯑꯔꯣꯏꯕꯗ ꯃꯔꯨꯑꯣꯏꯕ ꯄꯥꯎ꯫ ꯃꯦꯠ ꯗꯤꯄꯥꯔꯠꯃꯦꯟꯠꯅ ꯃꯅꯤꯄꯨꯔꯒꯤ ꯖꯤꯂꯥ ꯈꯔꯗ ꯑꯀꯟꯕ ꯅꯣꯡ ꯆꯨꯒꯅꯤ ꯍꯥꯏꯅ ꯔꯦꯗ ꯑꯃꯁꯨꯡ ꯑꯣꯔꯦꯟꯖ ꯑꯦꯂꯔꯠ ꯂꯥꯎꯊꯣꯛꯈ꯭ꯔꯦ꯫ ꯔꯥꯖ꯭ꯌꯄꯥꯜ ꯑꯖꯌ ꯀꯨꯃꯥꯔ ꯚꯜꯂꯥꯅ ꯁꯚꯥꯄꯇꯤ ꯑꯣꯏꯗꯨꯅ ꯔꯥꯖ꯭ꯌ ꯑꯁꯤꯗ ꯏꯁꯤꯡ ꯏꯆꯥꯎ ꯊꯦꯡꯅꯅꯕ ꯂꯧꯈꯠꯂꯤꯕ ꯆꯦꯛꯁꯤꯜ ꯊꯧꯔꯥꯡꯒꯤ ꯐꯤꯕꯝ ꯌꯦꯡꯁꯤꯟꯈ꯭ꯔꯦ꯫ ꯕꯤꯛꯁꯤꯠ ꯀ꯭ꯔꯤꯁꯤ ꯁꯪꯀꯜꯞ ꯑꯚꯤꯌꯥꯟꯒꯤ ꯃꯈꯥꯗ ꯔꯥꯖ꯭ꯌꯒꯤ ꯀ꯭ꯔꯤꯁꯤ ꯕꯤꯒ꯭ꯌꯥꯟ ꯀꯦꯟꯗ꯭ꯔꯁꯤꯡꯅ ꯂꯧꯃꯤ 8,000 ꯔꯣꯝꯗ ꯂꯧꯎ ꯁꯤꯡꯎꯒꯤ ꯃꯇꯥꯡꯗ ꯇꯥꯛꯄꯤ ꯇꯝꯕꯤꯈ꯭ꯔꯦ꯫ ꯔꯥꯁꯇ꯭ꯔꯄꯇꯤ ꯗ꯭ꯔꯧꯄꯗꯤ ꯃꯨꯔꯃꯨꯅ ꯅꯔꯁ 15ꯗ ꯉꯁꯤ ꯐ꯭ꯂꯣꯔꯦꯟꯁ ꯅꯥꯏꯇꯤꯡꯒꯦꯜ ꯑꯦꯋꯥꯔꯗ 2025 ꯈꯨꯠꯁꯤꯟꯅꯈ꯭ꯔꯦ꯫ ꯃꯅꯤꯄꯨꯔꯗꯒꯤ ꯂꯩꯃꯄꯣꯛꯄꯝ ꯔꯟꯖꯤꯇꯥ ꯗꯦꯕꯤ ꯌꯥꯎꯔꯦ ꯑꯃꯁꯨꯡ ꯅꯤꯠ PG 2025ꯒꯤ ꯄꯔꯤꯈꯥ ꯁꯤꯐ ꯑꯅꯤ ꯄꯥꯡꯊꯣꯛꯄꯒꯤ ꯃꯍꯨꯠꯇ ꯁꯤꯐ ꯑꯃꯈꯛꯇꯗ ꯄꯥꯡꯊꯣꯛꯅꯕ ꯁꯨꯄ꯭ꯔꯤꯝ ꯀꯣꯔꯠꯅ ꯌꯥꯊꯪ ꯄꯤꯈ꯭ꯔꯦ꯫ ꯄꯥꯎ ꯂꯣꯏꯖꯔꯦ꯫